ꯑꯩꯈꯣꯏꯅ ꯐꯝꯖꯔꯤꯕ ꯙꯔꯅꯥꯁꯤ ꯑꯩꯈꯣꯏ ꯉꯔꯥꯡ ꯅꯨꯃꯤꯗꯥꯡ ꯄꯨꯡ 10:35 ꯇꯥꯔꯛꯄ ꯑꯗꯨꯋꯥꯏꯗ ꯌꯥꯝꯅ ꯍꯧꯕ ꯃꯈꯣꯜ ꯑꯃ ꯇꯥꯏꯗꯅ ꯑꯩꯈꯣꯏꯁꯤ ꯆꯦꯟꯊꯣꯛꯆꯔꯛꯄꯅꯤ ꯑꯗꯨ ꯃꯇꯝꯗꯨꯗ ꯀꯗꯥꯏ ꯖꯒꯥꯗ ꯑꯣꯏꯔꯝꯒꯦ ꯍꯥꯏꯕꯗ ꯑꯩꯈꯣꯏꯒꯤ XMLA ꯃꯤꯡ ꯑꯣꯏꯅ ꯄꯟꯖꯔꯕꯗ ꯑꯩꯈꯣꯏ ꯅꯥꯍꯥꯛꯄꯝ ꯏꯟꯗ꯭ꯔꯖꯤꯠꯀꯤ ꯊꯣꯡꯒꯥꯟꯗ ꯑꯣꯏꯔꯝꯃꯤ ꯃꯁꯤ ꯇꯁꯦꯡꯅ ꯑꯩꯈꯣꯏ ꯇꯧꯔꯝꯃꯤꯕ ꯃꯐꯝꯁꯦ ꯑꯩꯈꯣꯏꯒꯤ ꯀꯩ ꯍꯥꯏꯅꯤ ꯁꯣꯔꯣꯛꯇ ꯃꯤ ꯑꯗꯨꯛꯀꯤ ꯃꯇꯤꯛ ꯀꯨꯡꯅ ꯒꯥꯔꯤ ꯃꯆꯥꯗꯒꯤ ꯀꯩꯗꯒꯤ ꯌꯥꯝꯅ ꯀꯨꯡꯅ ꯆꯠꯂꯤꯕ ꯖꯒꯥ ꯑꯃꯈꯛꯅꯤ ꯑꯗꯒꯤ ꯃꯥꯅ ꯍꯧꯖꯤꯛꯀꯤ ꯍꯧꯔꯤꯕ ꯃꯈꯣꯟꯁꯤꯒꯤ ꯌꯥꯝ ꯅꯛꯅꯕ ꯗꯤꯁꯇꯦꯟꯁꯇ ꯃꯃꯥ ꯃꯆꯥ ꯑꯃꯁꯨ ꯊꯣꯛꯂꯛꯑꯒ ꯑꯩꯈꯣꯏꯒꯤ ꯀꯩ ꯍꯥꯏꯅꯤ ꯈꯤꯇꯪ ꯏꯁꯣꯔꯅ ꯀꯟꯕꯤꯕ ꯍꯥꯏꯒꯗ꯭ꯔꯥ ꯃꯣꯏꯗꯕꯨꯗꯤ ꯑꯁꯣꯛꯐꯝꯕꯨꯗꯤ ꯌꯥꯎꯍꯧꯗ꯭ꯔꯦꯀꯣ ꯑꯗꯨꯃꯥꯏꯅ ꯇꯧꯔꯒ ꯉꯔꯥꯡꯁꯤ ꯊꯧꯗꯣꯛꯁꯤ ꯊꯣꯛꯑꯦ ꯇꯁꯦꯡꯅ ꯑꯩꯈꯣꯏꯅ ꯍꯥꯏꯖꯅꯤꯡꯉꯤꯗꯤ ꯍꯣꯏ XMLAꯁꯤ ꯃꯥꯅ ꯀꯩꯒꯨꯝꯕ ꯑꯩꯈꯣꯏꯒꯤ ꯏꯆꯥꯁꯤꯡꯗ ꯃꯣꯏꯅ ꯄꯦꯟꯗꯕ ꯅꯨꯡꯉꯥꯏꯇꯕ ꯂꯩꯔꯝꯕꯗꯤ ꯌꯥꯏ ꯑꯗꯨꯕꯨ ꯃꯤꯑꯣꯏꯕꯅꯤ ꯏꯔꯩꯆꯥ ꯉꯥꯛꯇꯅꯤ ꯃꯥꯅ ꯁꯣꯏꯈꯤꯕ ꯃꯌꯥꯝꯗꯨ ꯀꯩ ꯂꯩꯒꯦ ꯍꯥꯏꯕꯗꯨ ꯇꯥꯊꯣꯛ ꯇꯥꯁꯤꯟ ꯇꯧꯅꯔꯀꯥꯟꯗ ꯄꯦꯟꯗꯕꯁꯤꯡꯁꯨ ꯑꯩꯈꯣꯏꯒꯤ ꯑꯩꯈꯣꯏꯅ ꯄꯥꯝꯖꯗꯕꯁꯤ ꯁꯤꯅꯤ ꯁꯨꯃꯥꯏꯅ ꯇꯧꯕꯅꯤ ꯍꯥꯏꯕꯒꯤ ꯑꯩꯈꯣꯏꯒꯤ ꯋꯥꯔꯤ ꯁꯥꯟꯅꯅꯕꯒꯤ ꯃꯇꯝ ꯑꯃꯈꯛ ꯂꯧꯕꯤꯔꯒ ꯑꯩꯈꯣꯏꯒꯤ ꯏꯔꯩꯆꯥ ꯃꯁꯦꯟ ꯉꯥꯛꯇꯅꯤꯅ ꯃꯁꯤꯒꯨꯝꯕ ꯑꯩꯈꯣꯏ ꯑꯈꯥ ꯑꯔꯥꯎ ꯇꯧꯗꯅ ꯑꯩꯈꯣꯏꯒꯤ ꯊꯪꯅꯔꯤꯕ ꯃꯌꯥꯝꯗꯁꯨ ꯑꯀꯤ ꯑꯈꯪ ꯊꯣꯛꯍꯟꯕꯁꯦ ꯇꯁꯦꯡꯅ ꯑꯩꯈꯣꯏ ꯐꯨꯜꯂꯤ ꯀꯟꯗꯦꯝ ꯇꯧꯖꯩ ꯑꯗꯨꯅ ꯃꯇꯨꯡꯗ ꯉꯁꯥꯏ ꯁꯤꯒꯨꯝꯕꯁꯦ ꯑꯃꯨꯟꯅ ꯊꯣꯛꯍꯟꯕꯤꯒꯅꯨ ꯇꯁꯦꯡꯅ ꯃꯉꯣꯟꯗ ꯅꯨꯡꯉꯥꯏꯇꯕ ꯂꯩꯔꯒꯁꯨ ꯑꯩꯈꯣꯏ ꯃꯌꯥꯝ ꯂꯩꯔꯤ ꯀ꯭ꯂꯕ ꯂꯩꯔꯤ ꯃꯩꯔꯥ ꯄꯥꯏꯕꯤ ꯂꯩꯔꯤ ꯑꯗꯩ ꯃꯁꯥꯗꯁꯨ ꯑꯩꯈꯣꯏꯒꯤ ꯃꯥꯒ ꯀꯔꯤ ꯋꯥꯔꯤ ꯁꯥꯟꯅꯔꯒ ꯀꯃꯥꯏꯅ ꯇꯧꯔꯒ ꯏꯆꯥꯁꯤꯡꯁꯤꯒꯤ ꯄꯦꯟꯕ ꯂꯩꯒꯗꯒꯦ ꯀꯩꯗꯧꯒꯗꯒꯦ ꯍꯥꯏꯕꯗꯨ ꯇꯥꯟꯅꯃꯤꯟꯅꯁꯤ ꯃꯇꯨꯡ ꯇꯥꯔꯛꯄꯗ ꯁꯤꯒꯨꯝꯕ ꯊꯧꯗꯣꯛꯁꯦ ꯑꯩꯈꯣꯏ ꯊꯣꯛꯍꯟꯖꯅꯤꯡꯗꯦ ꯇꯁꯦꯡꯅ ꯑꯩꯈꯣꯏ ꯏꯔꯩꯆꯥ ꯉꯥꯛꯇꯅꯤ ꯊꯣꯛꯏꯕ ꯍꯧꯖꯤꯛꯀꯤ ꯃꯦ ꯇꯥꯡ 3 ꯀꯥꯡꯂꯨꯞ ꯑꯅꯤꯒꯤ ꯑꯣꯏꯔꯤꯕ ꯏꯔꯥꯡꯁꯤꯗꯩꯗ ꯑꯩꯈꯣꯏ ꯁꯥꯟꯇꯤ ꯅꯨꯡꯁꯤꯅꯕꯗꯣ ꯑꯩꯈꯣꯏ ꯇꯁꯦꯡꯅ ꯄꯥꯝꯖꯩ ꯄꯥꯝꯃꯤꯉꯩꯒꯤ ꯆꯩꯔꯛꯁꯤꯗꯩꯗ ꯑꯩꯈꯣꯏꯒꯤ ꯂꯨꯞ ꯍꯥꯏꯗꯤ ꯇꯣꯉꯥꯟꯕ ꯅꯠꯇꯕꯗ ꯑꯩꯈꯣꯏꯒꯤ ꯏꯔꯩꯆꯥ ꯃꯁꯦꯟ ꯉꯥꯛꯇꯅ ꯉꯥꯛꯄꯤꯕ ꯍꯥꯏꯕ ꯄꯣꯠꯁꯤ ꯂꯩꯇꯅ ꯉꯁꯥꯏ ꯍꯦꯛꯇ ꯑꯈꯥꯔꯧ ꯇꯧꯕꯁꯦ ꯇꯁꯦꯡꯅ ꯑꯩꯈꯣꯏ ꯂꯩꯀꯥꯏꯁꯤꯒꯤ ꯑꯗꯩ ꯉꯁꯤ ꯑꯩꯈꯣই ꯐꯝꯃꯤꯕ ꯃꯌꯥꯝꯁꯦ ꯑꯩꯈꯣꯏ ꯀꯦꯟꯗ꯭ꯔꯁꯤ ꯂꯣꯏꯅꯃꯛ ꯃꯌꯥꯝꯁꯦ ꯐꯨꯜꯂꯤ ꯀꯟꯗꯦꯝ ꯇꯧꯗꯅ ꯃꯌꯥꯝ ꯂꯣꯏ ꯁꯔꯨꯛ ꯌꯥꯕ ꯂꯥꯛꯄꯤꯔꯤꯅꯤ ꯑꯗꯨꯅ ꯃꯇꯨꯡꯗꯗꯤ ꯃꯁꯤꯒꯨꯝꯕꯁꯦ ꯊꯣꯛꯍꯟꯕꯤꯒꯅꯨ ꯍꯥꯏꯅ ꯑꯩꯈꯣꯏ ꯉꯁꯤꯒꯤ ꯊꯧꯗꯣꯛ ꯑꯁꯤꯗꯩꯗ ꯉꯁꯥꯏꯒꯤ ꯆꯦꯟꯅꯕꯤꯔꯝꯂꯤꯕ ꯏꯅꯥꯎꯁꯤꯡꯗ ꯏꯆꯥꯁꯤꯡꯗ ꯑꯩ ꯍꯥꯏꯖꯔꯤ ꯇꯁꯦꯡꯅ ꯃꯇꯨꯡ ꯇꯥꯔꯛꯄꯗꯁꯨ ꯃꯁꯤꯒꯨꯝꯕꯁꯦ ꯑꯩꯈꯣꯏ ꯍꯟꯅ ꯏꯆꯥꯁꯤꯡꯗ ꯔꯤꯀ꯭ꯋꯦꯁ ꯇꯧꯖꯔꯤ ꯃꯉꯣꯟꯗ ꯑꯩꯈꯣꯏꯒꯤ ꯅꯨꯡꯉꯥꯏꯇꯕ ꯂꯩꯔꯁꯨ ꯈꯨꯗꯣꯡꯆꯥꯕ ꯋꯥꯔꯤ ꯁꯥꯟꯅꯕꯒꯤ ꯁꯦꯡꯗꯣꯛꯄꯒꯤ ꯃꯇꯝꯗ ꯄꯤꯕꯤꯌꯨ ꯍꯥꯏꯕꯁꯦ ꯊꯝꯖꯒꯦ ꯑꯩꯒꯤ ꯃꯤꯡ ꯊꯣꯏꯖꯝ ꯕꯣꯕꯤ ꯑꯗꯣ ꯑꯩ ꯍꯧꯖꯤꯛ ꯀꯂꯕꯀꯤ ꯚꯥꯏꯁ ꯄ꯭ꯔꯦꯁꯤꯗꯦꯟ ꯑꯣꯏꯔꯤꯕꯅꯤ ꯀꯜꯀꯟ ꯅꯨꯡꯊꯤꯟ ꯆꯥꯏꯕꯤ ꯀ꯭ꯂꯕ ꯉꯔꯥꯡ ꯑꯩꯈꯣꯏꯒꯤ XMLAꯒꯤ ꯊꯣꯡꯒꯥꯟꯗ ꯑꯩꯈꯣꯏꯒꯤ ꯃꯁꯛ ꯈꯪꯗꯕꯁꯤꯡꯅ ꯐꯣꯝ ꯂꯪꯁꯤꯜꯂꯛꯄꯁꯦ ꯑꯩꯈꯣꯏ ꯇꯁꯦꯡꯅ ꯑꯩꯈꯣꯏ NCCꯒꯤ ꯀ꯭ꯂꯕꯀꯤ ꯇꯔꯐꯇꯒꯤ ꯍꯥꯏꯅꯤꯡꯉꯥꯏ ꯂꯩꯇꯅ ꯑꯩꯈꯣꯏ ꯀꯟꯗꯦꯝ ꯇꯧꯖꯔꯤ ꯑꯩꯈꯣꯏ ꯌꯥꯝꯅ ꯅꯨꯡꯉꯥꯏꯖꯗꯦ ꯑꯗꯨ ꯀꯩꯒꯨꯝꯕ ꯃꯍꯥꯛꯅ ꯑꯩꯈꯣꯏꯒꯤ XMLAꯅ ꯑꯔꯥꯟꯕ ꯀꯩꯒꯨꯝꯕ ꯂꯩꯔꯝꯃꯒꯁꯨ ꯑꯩꯈꯣꯏꯒꯤ ꯇꯦꯕꯜꯗ ꯐꯝꯃꯤꯟꯅꯔꯒ ꯌꯥꯝ ꯐꯖꯅ ꯀꯔꯤꯅꯣ ꯍꯥꯏꯔꯒ ꯈꯟꯅꯕꯤꯕ ꯌꯥꯕꯅꯤ ꯑꯗꯨꯒꯤ ꯃꯍꯨꯠꯇ ꯍꯦꯛꯇ ꯕꯣꯝ ꯂꯪꯁꯤꯟꯕ ꯈꯣꯠꯆꯟꯕ ꯇꯧꯕ ꯍꯥꯏꯕꯁꯤ ꯑꯩꯈꯣꯏꯒꯤ NCC ꯀ꯭ꯂꯕꯀꯤ ꯇꯔꯐꯇꯒꯤ ꯇꯧꯍꯟꯅꯤꯡꯗꯦ ꯑꯗꯨꯒ ꯀꯩꯒꯨꯝꯕ ꯃꯤ ꯁꯤ ꯃꯤꯇꯥ ꯁꯣꯛꯑꯝꯃꯗꯤ ꯀꯃꯥꯏꯅ ꯇꯧꯅꯤ ꯑꯗꯨꯅ ꯑꯩꯈꯣꯏ ꯌꯥꯝ ꯊꯤꯅ ꯑꯩꯈꯣꯏꯒꯤ ꯂꯩꯀꯥꯏꯗ ꯀꯩ ꯍꯥꯏꯅꯤ ꯍꯧꯖꯤꯛ ꯇꯨꯖꯤꯡꯕ ꯑꯀꯤ ꯇꯨꯖꯤꯡꯕ ꯑꯃ ꯄꯣꯛꯑꯦ ꯑꯉꯥꯡꯁꯤꯡ ꯑꯝꯇ ꯆꯠꯄꯁꯨ ꯀꯤꯅꯔꯦ ꯑꯗꯨꯅ ꯃꯁꯤ ꯁꯤꯒꯨꯝꯕ ꯊꯧꯗꯣꯛ ꯑꯁꯦ ꯃꯇꯨꯡꯗ ꯑꯃꯨꯛ ꯍꯟꯅ ꯇꯧꯍꯟꯕꯤꯒꯅꯨ ꯍꯥꯏꯅ ꯑꯩꯅ ꯑꯩꯈꯣꯏꯒꯤ NCC ꯀ꯭ꯂꯕꯀꯤ ꯇꯔꯐꯇꯒꯤ ꯍꯟꯅ ꯍꯥꯏꯖꯔꯤ ꯇꯧꯕꯤꯔꯝꯃꯤꯕ ꯀꯥꯡꯕꯨꯗꯗꯤ ꯁꯦꯡꯗꯣꯛꯍꯟꯕ ꯈꯣꯠꯍꯟꯕ ꯍꯥꯏꯕꯤꯌꯨ ꯂꯩꯒꯗ꯭ꯔꯥ
ꯑꯗꯨꯒ ꯃꯁꯤ ꯀꯅꯥꯅ ꯀꯔꯤꯅ ꯇꯧꯔꯤꯅꯣ ꯍꯥꯏꯕꯗꯨ ꯇꯧꯕꯤꯔꯤꯕ ꯃꯤꯁꯤꯡꯅ ꯈꯕꯔꯗ ꯌꯥꯝ ꯊꯨꯅ ꯑꯃꯨꯛꯇ ꯑꯩꯈꯣꯏꯒꯤ ꯑꯃꯨꯛꯇ ꯁꯦꯡꯗꯣꯛꯄꯤꯔꯛꯅꯕ ꯑꯩꯈꯣꯏꯒꯤ NCC ꯀ꯭ꯂꯕꯀꯤ ꯇꯔꯐꯇꯒꯤ ꯅꯤꯡꯁꯤꯡꯖꯔꯤ